ꯅꯅꯥꯏ ꯑꯩꯒꯤꯗꯤ ꯆꯒꯦꯝꯁꯦ ꯈꯔ ꯌꯥꯝꯅ ꯇꯧꯕ, ꯁꯥꯏꯕ ꯌꯥꯗꯕꯅꯤꯅ ꯌꯣꯠꯇꯣꯏꯅꯦꯕ꯫ ꯂꯥꯁ ꯐꯥꯏꯅꯦꯜ꯫ ꯍꯥꯏ ꯃꯌꯥꯝ꯫ ꯃꯌꯥꯝ, ꯉꯁꯤꯒꯤ ꯚꯤꯗꯤꯑꯣꯁꯤꯗꯤ ꯑꯩꯒꯤ ꯁꯥꯒꯩ, ꯑꯩꯒꯤ ꯈꯨꯟꯁꯤꯗꯀꯣ, ꯑꯩꯒꯤ ꯁꯥꯒꯩ ꯂꯣꯏꯅꯃꯛ ꯄꯨꯟꯕ ꯅꯨꯃꯤꯠ ꯍꯥꯏꯕꯗꯣ ꯑꯣꯏꯗꯣꯏꯅꯤ꯫ ꯑꯗꯣ ꯀꯩꯒꯤꯅꯣ ꯄꯨꯜꯂꯤꯁꯦ ꯍꯥꯏꯔꯒꯗꯤ ꯑꯩꯈꯣꯏꯒꯤ ꯕ꯭ꯂꯦꯁꯤꯡ ꯁꯦꯔꯦꯃꯣꯅꯤ ꯍꯥꯏꯇꯥꯔꯦꯀꯣ꯫ ꯑꯗꯨꯝ ꯁꯥꯇ꯭ꯔꯁꯤꯡ ꯑꯩꯈꯣꯏꯒꯤ ꯁꯥꯒꯩꯁꯤꯗ ꯂꯦꯇꯔ ꯃꯥꯔꯛ ꯆꯜꯂꯛꯄ, ꯑꯗꯨꯒ ꯀ꯭ꯂꯥꯁ 10, 12ꯇ ꯃꯥꯔꯛ ꯋꯥꯡꯅ ꯐꯪꯂꯛꯄ, PC ꯋꯥꯡꯅ ꯐꯪꯂꯛꯄꯁꯦ ꯑꯩꯈꯣꯏꯅ ꯑꯦꯋꯥꯔꯗ ꯃꯆꯥ ꯃꯆꯥ ꯑꯃꯈꯛꯇꯪ ꯄꯤꯔꯒ ꯏꯀꯥꯏ ꯈꯨꯝꯅꯕꯒꯤ ꯐꯪꯁꯟ ꯑꯃ ꯑꯣꯏꯗꯣꯏꯅꯤ꯫ ꯁꯥꯒꯩ ꯂꯣꯏꯅ ꯄꯨꯟꯗꯣꯏꯅꯤ꯫ ꯑꯗꯣ ꯑꯩꯈꯣꯏ ꯆꯥꯛ ꯆꯔꯥ ꯑꯃ ꯆꯥꯃꯤꯟꯅꯗꯣꯏꯅꯤ꯫ ꯆꯥꯛꯅ ꯌꯨꯝ ꯌꯨꯝꯗꯒꯤ ꯄꯨꯊꯣꯛꯅꯔꯒ, ꯍꯤꯟꯖꯥꯡꯅ ꯄꯨꯂꯞ ꯊꯣꯡꯉꯒ ꯑꯗꯨꯃꯥꯏꯅ ꯆꯥꯃꯤꯟꯅꯕꯒꯤ ꯄ꯭ꯔꯣꯒ꯭ꯔꯥꯝ ꯑꯃ ꯁꯤꯟꯖꯔꯦ꯫ ꯑꯗꯣ ꯌꯦꯡꯉꯁꯤ ꯃꯈꯥ ꯇꯥꯕ ꯀꯃꯥꯏ ꯀꯃꯥꯏꯅ ꯇꯧꯕꯅꯣ ꯍꯥꯏꯕꯗꯣ, ꯑꯗꯨꯒ ꯑꯉꯥꯡꯁꯤꯡꯒꯤ ꯑꯦꯋꯥꯔꯗ ꯄꯤꯕꯒꯤ ꯄꯨꯛꯅꯤꯡ ꯊꯧꯒꯠꯄꯒꯤ ꯑꯗꯨꯁꯨ ꯑꯗꯨꯝꯕꯁꯨ ꯌꯦꯡꯃꯤꯟꯅꯁꯤ꯫ ꯑꯗꯨꯒ ꯍꯤꯟꯖꯥꯡ ꯃꯊꯦꯜꯅ ꯀꯩ ꯀꯩ ꯇꯧꯒꯦ ꯍꯥꯏꯕꯗꯨꯁꯨ ꯌꯦꯡꯃꯤꯟꯅꯁꯤ ꯃꯌꯥꯝ꯫ ꯆꯒꯦꯝꯗꯤ ꯍꯧꯈ꯭ꯔꯦ꯫ ꯁꯤꯅ ꯃꯅꯨꯡꯁꯥ, ꯕꯤꯐ ꯏꯅꯔꯠ ꯀꯣ꯫ ꯃꯔꯤꯟ, ꯃꯅꯨꯡꯁꯥꯅꯤ ꯁꯦ꯫ ꯁꯦꯡꯒꯗ ꯌꯥꯎ꯫ ꯆꯒꯦꯝꯅꯤ, ꯆꯒꯦꯝ ꯂꯣꯏꯁꯤꯜꯂꯛꯑꯦ꯫ ꯏꯪꯂꯤꯁ, ꯏꯪꯂꯤꯁ, ꯃꯦꯠꯁ, ꯀꯝꯄ꯭ꯌꯨꯇꯔ ꯁꯥꯏꯟꯁ, ꯁꯤ ꯇꯝꯃ, 70, 85꯫ ꯃꯥꯏꯃꯨꯛ ꯆꯪꯗꯤ ꯃꯊꯪ ꯂꯩ꯫ ꯍꯣꯏ, ꯍꯥꯏꯌꯦꯁ꯫ Home science. ꯃꯥꯅ ꯆꯣꯡꯕꯒ ꯈꯪꯕ Mone apa ile na kai mu. Nai pa ka de khalang ma ka man cha na. Kani lang. Kai phal jawa, kau nung jaw ni ma, ka maru koi ni kai target ti. Kai dawa anu ngai. Ai run ni kai dawa simbun ya mak to ma awe kai. Ko kila kui lai pass aro ke sun ni kai run ni kai aro kai sung khun manung do ke. Yau ma ka yau le. Ni mi bai ba yau ra ka khun sa ka yau ma ka. Ai run ni kang de sa ka yau ma ka. Yau nung di. ꯃꯊꯪ ꯂꯩꯔꯨꯗꯤ ꯅꯥꯛꯀꯤ ꯌꯥꯎꯔꯦ ꯅꯨꯡꯊꯧꯔꯥꯡ ꯇꯣꯞꯄꯤꯂꯛ꯫ Hei ka ni confidence lei kan di nang opportunity chom ma ang ma sai to. Confidence lei tau mano da so. Handshake tau de mi kal ro na mu sa to hing kin ka so. Ning ka ko da nang ko na nai. Nai tu prize pha mu sa lak pha ni ma. La we. Lak na ne hai ma ya le nau upa nau wa khan thau ba ni ning ka. Ai ne. Rai lum rai da so. Ai nang confidence leina matang du sung. Nai tang wakhal mandin khal nai dakar dang ka so. No. So, moncha, anything lou ta ka so. Tui nang nai pun sa di class 10 to di machi cha thing no. Na ma khat tum thang nai do. Sometimes nai lak da cancer ai na hiau do, ha huai di ko hiau do, mit hai do ko hiau do. Ai na tum face to to kon so. Life tik hiang ba so. Confidence. Nai wakhal khanai mung so. Number one ro mo mo cha lum ta so. Mi ai lan khan ma no mo. For example, nai hai la kai nang ka thui ba so. Kai ni wakhal lan khan la kan usit bang nen to la khan lo kya so. Han kai tam le so le so khan la ndi. Ni nga nang le kai le yun le ka la ngai yun le chang ai do. No. Asi te khan la ndi nai pha do opportunity. Ai no mang ma se do. Ole. Tu. Pakot la. Pakot sa la. Hoi. ꯐꯨꯔꯣ? ꯆꯒꯦꯝ ꯍꯥꯞꯇꯣꯏ ꯄꯥꯈꯪꯁꯤꯡꯁꯤꯗꯤ ꯅꯣꯡ ꯂꯥꯛꯄꯒꯤ ꯆꯦꯟꯁꯤꯟꯅꯈꯤꯕ ꯑꯃꯨꯛ ꯆꯦꯟꯊꯣꯛꯅꯔꯦ꯫ ꯅꯣꯡ ꯆꯠꯈ꯭ꯔꯦ, ꯂꯥꯛꯑꯣ, ꯂꯥꯛꯑꯣ꯫ ꯃꯣꯏ ꯆꯥꯛ ꯆꯥꯔꯤꯉꯩꯗ ꯁꯦꯟꯗꯟ ꯈꯣꯡꯎꯞꯁꯦ ꯈꯤꯇꯪ ꯐꯖꯕ ꯌꯥꯎꯔꯗꯤ ꯁꯤꯟꯗꯣꯛꯀꯦ ꯇꯧꯕꯕꯨ ꯑꯩꯒꯤꯁꯤꯅꯕꯨ ꯈꯔ ꯐꯖꯕ ꯃꯥꯜꯂꯦ, ꯁꯤꯜꯂꯔꯣꯏ꯫ ꯅꯅꯥꯏ ꯑꯩꯒꯤꯗꯤ ꯆꯒꯦꯝꯁꯦ ꯈꯔ ꯌꯥꯝꯅ ꯇꯧꯕ, ꯁꯥꯏꯕ ꯌꯥꯗꯕꯅꯤꯅ ꯌꯣꯠꯇꯣꯏꯅꯦꯕ꯫ ꯃꯅꯨꯡ ꯆꯥ ꯑꯃꯦꯠꯄ꯫ ꯕꯤꯐ꯫ ꯅꯣꯡ ꯇꯥꯕꯅꯤꯅ ꯏꯃꯨꯡꯗ ꯑꯣꯏꯅ ꯇꯧꯈ꯭ꯔꯦ꯫ ꯀꯥ ꯑꯃ, ꯁꯣꯝꯗ ꯑꯃ, ꯁꯣꯝꯗ ꯑꯍꯟꯁꯤꯡ ꯐꯝꯃꯤ꯫ ꯑꯗꯨꯒ ꯁꯣꯝꯒꯤ ꯀꯥ ꯑꯃꯒ꯫ ꯁꯣꯝꯒꯤ ꯀꯥ ꯑꯃꯒ꯫ ꯁꯣꯝꯗ ꯑꯃꯒ꯫ ꯏꯟꯖꯥꯡꯁꯤ ꯇꯦꯡꯀꯣꯠ ꯊꯜꯂꯦ꯫ ꯏꯟꯖꯥꯡ ꯃꯍꯥꯎꯁꯤꯕꯨ ꯀꯃꯥꯏꯅ ꯇꯧꯒꯦ? ꯏꯟꯖꯥꯡ ꯃꯍꯥꯎꯁꯦ ꯌꯥꯝ ꯍꯥꯎꯋꯦ ꯍꯦ꯫ ꯍꯥꯎꯋꯦ꯫ ꯍꯥꯏꯅꯤꯡꯉꯥꯏ ꯂꯩꯇꯦ꯫ ꯃꯣꯏꯒꯤꯁꯨ ꯈꯔ ꯅꯝꯕꯤꯌꯨ꯫ ꯑꯍꯨꯝ ꯃꯔꯤ ꯂꯩꯔꯝꯅꯤꯅꯅꯦ꯫ Last final ꯂ꯫ ꯌꯥꯔꯦ, ꯁꯤꯗ ꯅꯥꯟꯗꯦ ꯍꯥꯏꯗ꯭ꯔꯗꯤ ꯈꯪꯗ꯭ꯔꯦ ꯅꯠꯇ꯭ꯔꯥ? ꯑꯁ, ꯑꯩ ꯌꯦꯡꯈꯤꯅꯤ꯫ ꯌꯦꯡꯈꯤꯅꯤꯕ? ꯑꯦꯛꯖꯥꯃꯤꯟ ꯇꯧꯕꯤ꯫ ꯉꯁꯤꯒꯤ ꯍꯦꯟꯖꯥꯡ ꯀꯃꯥꯏꯅ ꯇꯧꯕꯤꯒꯦ, ꯃꯦꯗꯥꯝ ꯆꯦꯔꯥ? ꯌꯥꯝ ꯍꯥꯎꯇꯦ ꯀꯥꯏ꯫ ꯅꯪꯅ ꯊꯣꯡꯕꯁꯨ ꯅꯠꯇꯦ, ꯌꯥꯝ ꯍꯥꯎꯇꯦ ꯀꯥꯏꯅ꯫ ꯄꯥꯈꯣꯏꯗꯤ꯫ ꯋꯥꯎ, ꯍꯩ ꯃꯨꯜꯂꯦꯔꯣ꯫ ꯃꯣꯏꯅ ꯇꯛꯄ ꯀꯤꯔꯤꯁꯦ ꯁꯤꯁꯤꯅꯦꯕ꯫ ꯑꯩ ꯉꯁꯥꯏꯗꯤ ꯌꯦꯡꯕꯅꯦꯕꯀꯣ꯫ ꯑꯩꯅ ꯇꯛꯄꯤꯔꯦ ꯍꯧꯖꯤꯛ꯫ ꯑꯆꯥꯄꯣꯠ ꯂꯩꯕ ꯆꯠꯂꯣ ꯅꯣꯏ ꯑꯗꯨꯗꯤ꯫ ꯄꯩꯁꯥ ꯄꯤꯌꯨꯅꯦ, ꯆꯠꯄꯤꯌꯨ꯫ ꯆꯠꯂꯣ, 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 ꯀꯥꯞꯊꯣꯛꯎꯔꯦ, ꯀꯥꯞꯊꯣꯛꯎꯔꯦ꯫ ꯑꯗꯨꯁꯨ ꯄꯩꯁꯥꯁꯨ ꯑꯩꯅ ꯄꯤꯗꯣꯏꯕ꯫ ꯀꯣꯍꯦꯟꯁꯟ is the best. ꯑꯔꯦ꯫ ꯃꯤ ꯐꯥꯔꯛ ꯂꯩꯔꯕ꯫ ꯆꯦꯛ ꯇꯧꯔꯣ, ꯆꯦꯛ ꯇꯧꯔꯣ, ꯃꯣꯠꯄ꯭ꯔꯥꯅ꯫ ꯑꯗꯤ! ꯑꯗꯤ! ꯑꯁꯤꯁꯨ! ꯏꯆꯥꯅ ꯏꯍꯦꯟ ꯍꯦꯜꯂꯦ ꯉꯁꯥꯏꯗꯒꯤ꯫ ꯈꯥꯡ ꯑꯃꯅꯦ, ꯆꯐꯨ ꯑꯃꯅꯦ, ꯀꯩꯀꯩ ꯐꯦꯡꯈ꯭ꯔꯦ? ꯁꯣꯝꯒꯤꯗꯤ ꯀꯌꯥꯝ ꯐꯦꯡꯈ꯭ꯔꯦ? ꯄꯦꯄꯦ꯫ ꯑꯩꯅ ꯐꯦꯡꯕ ꯃꯇꯨꯡ ꯏꯅꯥꯎꯅ ꯑꯃꯨꯛ ꯇꯧꯔꯦ ꯍꯧꯖꯤꯛ꯫ ꯚꯤꯗꯤꯑꯣ ꯂꯧꯁꯦ ꯁꯥꯂꯦ꯫ ꯍꯣꯏ꯫ ꯑꯩ ꯆꯐꯨꯗ ꯅꯝꯒꯦ ꯇꯧꯕꯅꯦ, ꯅꯪ ꯅꯨꯡꯁꯤꯃꯟꯕꯩ ꯅꯪ ꯃꯥꯏꯗ ꯑꯣꯏꯅ ꯅꯝꯃꯕ꯫ ꯃꯥꯅꯦ꯫ ꯍꯩ, ꯇꯛꯅ ꯐꯤ ꯂꯩꯅꯦ꯫ ꯇꯧꯅꯦ, ꯑꯕꯩ꯫ ꯑꯁꯤ ꯃꯥꯒꯤ ꯆꯥꯅꯕ ꯈꯨꯠꯂꯥꯏꯅꯦꯕ꯫ ꯁꯤ ꯆꯐꯨ ꯐꯦꯡꯕꯩ ꯀꯤꯠꯅꯦꯕ ꯑꯗꯨꯗꯣ꯫ ꯈꯔ ꯂꯧꯊꯣꯛꯑꯣ꯫ ꯌꯥꯔꯦ, ꯌꯥꯔꯦ, ꯅꯪꯅ ꯀꯔꯤ ꯈꯪꯗꯅ? ꯁꯤ ꯑꯣꯏꯔꯗꯤ ꯁꯦꯡꯉꯦꯗꯅ꯫ ꯈꯔ ꯃꯝꯕꯒ ꯃꯤꯀꯞ ꯆꯪꯗꯕ꯭ꯔꯥ? ꯊꯥꯏꯅꯒꯤ ꯑꯦꯛꯁ ꯌꯥꯎꯔꯗꯤ ꯅꯤꯡꯁꯤꯡꯕꯤꯔꯝꯃꯨ꯫ ꯀꯃꯦꯟꯇ ꯄꯤꯕꯤꯔꯝꯃꯨ꯫ ꯑꯦꯛꯁ ꯌꯥꯎꯔꯗꯤ, ꯚꯤꯗꯤꯑꯣ ꯌꯦꯡꯕꯗ ꯑꯦꯛꯁ ꯌꯥꯎꯔꯗꯤ ꯀꯃꯦꯟꯇ ꯇꯧꯔꯝꯃꯣꯏ꯫